ꯑꯩꯈꯣꯏꯒꯤ ꯕꯪꯒ꯭ꯂꯥꯗꯦꯁꯤꯅꯤ ꯆꯤꯡꯅꯕ ꯀꯥꯏꯅ ꯍꯥꯏꯕ ꯁꯤꯒꯨꯝꯕ ꯋꯥꯍꯩ ꯋꯥꯇꯥ ꯈꯔ ꯊꯝꯕꯁꯦ ꯑꯩꯈꯣꯏ ꯃꯌꯥꯡ ꯏꯝꯐꯥꯜ ꯕꯦꯡꯒꯣꯜꯒꯤ ꯂꯩꯔꯤꯕ ꯄ꯭ꯔꯖꯥꯁꯤꯡꯅ ꯃꯤꯇꯣꯞ ꯌꯣꯛꯈꯠꯄ ꯂꯩꯇꯦ ꯕꯪꯒ꯭ꯂꯥꯗꯦꯁꯁꯤ ꯊꯝꯖꯤꯟꯕꯁꯨ ꯂꯩꯇꯦ ꯊꯝꯖꯤꯟꯕꯩ ꯃꯊꯧꯁꯨ ꯇꯥꯗꯦ ꯀꯩꯒꯨꯝꯕ ꯆꯤꯡꯅꯕ ꯂꯩꯔꯒꯗꯤ ꯃꯔꯤ ꯂꯩꯅꯕ ꯗꯤꯄꯥꯔꯠꯃꯦꯟꯁꯤꯡꯒ ꯄ꯭ꯔꯖꯥ ꯃꯤꯌꯥꯝꯒ ꯂꯣꯏꯅꯅ ꯑꯩꯈꯣꯏ ꯊꯤꯗꯣꯛꯃꯤꯟꯅꯁꯤ ꯑꯗꯨꯒ ꯊꯝꯃꯤꯕ ꯏꯃꯨꯡꯗꯨꯁꯨ ꯍꯥꯏꯔꯤꯕ ꯕꯪꯒ꯭ꯂꯥꯗꯦꯁꯁꯤ ꯊꯝꯃꯤꯕ ꯏꯃꯨꯡꯗꯨꯁꯨ ꯑꯗꯨꯒ ꯂꯩꯔꯝꯃꯤꯕ ꯀꯩꯅꯣꯁꯨ ꯀꯩꯅꯣ ꯐꯤꯕꯝ ꯊꯣꯛꯄ ꯗꯟꯗꯤ ꯑꯩꯈꯣꯏ ꯄꯤꯃꯤꯟꯅꯁꯦꯕ ꯑꯗꯨ ꯅꯠꯇꯗꯅ ꯉꯁꯥꯏꯒꯤ ꯂꯥꯟꯅ ꯍꯧꯖꯤꯛ ꯍꯧꯖꯤꯛ ꯃꯅꯤꯄꯨꯔꯒꯤ ꯃꯩ ꯍꯧꯗꯨꯅ ꯊꯣꯛꯏꯕ ꯆꯍꯤ ꯑꯅꯤ ꯐꯥꯖꯤꯜꯂꯛꯀꯗꯧꯔꯕ ꯑꯁꯤꯒꯨꯝꯕ ꯂꯥꯟꯐꯝ ꯍꯥꯏꯗꯤ ꯂꯥꯟꯁꯦ ꯁꯨꯝꯕ ꯏꯔꯥꯡ ꯑꯁꯦ ꯁꯤꯁꯤ ꯅꯥꯊꯩꯔꯒ ꯄꯕ꯭ꯂꯤꯛꯀꯤ ꯃꯥꯏꯟꯁꯦ ꯁꯤ ꯅꯥꯀꯜ ꯑꯃꯗ ꯄꯨꯕ ꯌꯥꯅꯤꯡꯉꯩ ꯃꯑꯣꯡ ꯑꯃꯗ ꯑꯩꯈꯣꯏ ꯄ꯭ꯔꯦꯁ ꯀꯩꯅꯣꯗ ꯑꯗꯨꯝ ꯀꯩꯅꯣꯗ ꯊꯣꯛꯆꯜꯂꯛꯄꯁꯦ ꯃꯁꯤꯁꯨ ꯌꯥꯝ ꯂꯥꯏꯕꯛ ꯊꯤꯕꯅꯤ ꯇꯁꯦꯡꯅ ꯉꯔꯥꯡ ꯅꯍꯥꯟ ꯑꯩꯈꯣꯏ ꯑꯣꯅꯔꯦꯕꯜ ꯁꯤꯑꯦꯝꯅ ꯌꯥꯝ ꯅꯨꯡꯉꯥꯏ ꯑꯗꯨꯒ ꯊꯥꯁꯨ ꯊꯥꯒꯠꯂꯤ ꯍꯥꯏꯇꯥꯔꯦ ꯍꯥꯏꯔꯤꯕ ꯏꯟꯅꯔ ꯂꯥꯏꯟ ꯄꯥꯔꯃꯤꯠ ꯀꯥꯔꯗ ꯄꯤꯕꯗ ꯆꯦꯟꯅꯔꯤꯕ ꯃꯃꯥꯡꯗꯁꯨ SDC ꯑꯅꯤ ꯁꯁꯄꯦꯟ ꯇꯧꯈ꯭ꯔꯦ ꯑꯗꯨꯒ ꯉꯁꯤꯒꯤ 19 ꯕꯪꯒ꯭ꯂꯥꯗꯦꯁꯤꯅꯤ ꯆꯤꯡꯅꯕ ꯑꯁꯥꯝꯒꯤ ꯑꯙꯥꯔ ꯄꯥꯏꯔꯝꯕ 19 ꯑꯁꯤꯒꯤ ꯏꯟꯅꯔ ꯂꯥꯏꯟ ꯄꯥꯔꯃꯤꯠ ꯀꯥꯔꯗ ꯄꯤꯕꯗꯁꯨ ꯆꯦꯟꯅꯕ SDC ꯑꯃ ꯃꯁꯛ ꯃꯃꯤꯡꯗꯤ ꯍꯥꯏꯔꯔꯣꯏꯒꯦ ꯍꯥꯏꯔꯀꯥꯟꯗ ꯁꯁꯄꯦꯟ ꯇꯧꯔꯦ ꯍꯥꯏꯔꯤꯕ ꯃꯤꯑꯣꯏꯁꯦ ꯀꯅꯥꯅꯣ ꯍꯥꯏꯕꯗꯣ ꯃꯁꯛ ꯃꯃꯤꯡ ꯈꯪꯍꯜꯂꯨ ꯁꯁꯄꯦꯟ ꯈꯛ ꯇꯧꯕ ꯌꯥꯔꯣꯏ ꯃꯈꯣꯏꯁꯦ ꯊꯕꯛꯇꯒꯤ ꯗꯤꯁꯃꯤꯁ ꯇꯧꯒꯗꯕꯅꯤ ꯇꯔꯃꯤꯅꯦꯠ ꯇꯧꯒꯗꯕꯅꯦꯕ ꯃꯔꯝꯗꯤ ꯅꯨꯃꯤꯠ 2 ꯈꯛꯇꯪ 3 ꯈꯛꯇꯪ ꯂꯥꯛꯑ ꯂꯩꯕ ꯅꯠꯇꯦꯕ ꯆꯍꯤ ꯈꯔ ꯐꯥꯅ ꯕꯦꯀꯔꯤ ꯇꯧꯔꯒ ꯂꯩꯔꯝꯃꯤꯁꯤꯡꯁꯦ ꯃꯇꯝꯒꯤ ꯃꯌꯥꯡ ꯏꯝꯐꯥꯜꯒꯤ ꯄꯨꯂꯤꯁꯅꯁꯨ ꯃꯈꯣꯏꯁꯤ ꯀꯧꯈꯠꯂꯒ ꯆꯦꯛ ꯇꯧꯔꯤꯑꯕ ꯑꯗꯨꯀꯥꯟꯗꯅ ꯀꯩꯅꯣ ꯂꯩꯇꯕ ꯑꯗꯨꯒ ꯍꯦꯛꯇ ꯉꯔꯥꯡ ꯅꯍꯥꯟ ꯈꯛꯇ ꯁꯨꯃꯥꯏꯅ ꯕꯪꯒ꯭ꯂꯥꯗꯦꯁꯤꯅꯤ ꯆꯤꯡꯅꯕ ꯀꯥꯏꯅ ꯍꯥꯏꯖꯤꯜꯂꯒ ꯄꯕ꯭ꯂꯤꯛꯇ ꯀꯩꯅꯣꯝꯃ ꯆꯠꯄ ꯌꯥꯕ ꯄꯣꯠ ꯑꯃꯈꯛ ꯀꯩꯅꯣ ꯇꯧꯔꯛꯄꯁꯦ ꯍꯥꯏꯔꯤꯕ ꯗꯣꯀꯨꯃꯦꯟ ꯄꯤꯕꯗ ꯆꯦꯟꯅꯔꯤꯕ SDCꯁꯦ ꯁꯁꯄꯦꯟ ꯈꯛ ꯇꯧꯕꯅ ꯌꯥꯔꯣꯏ ꯁꯁꯄꯦꯟ ꯇꯧꯔꯤꯕ SDC ꯀꯅꯥꯅꯣ ꯃꯃꯤꯡ ꯃꯊꯥ ꯄ꯭ꯔꯖꯥꯗ ꯈꯪꯍꯟꯕꯤꯌꯨ ꯑꯗꯨꯒ ꯗꯤꯁꯃꯤꯁ ꯇꯧꯕꯤꯌꯣꯕ ꯃꯥꯁꯦ ꯊꯕꯛꯇꯒꯤ ꯇꯔꯃꯤꯅꯦꯠ ꯇꯧꯕꯤꯌꯣꯕ ꯑꯃꯅ ꯑꯩꯈꯣꯏꯒꯤ ꯃꯇꯨꯡ ꯇꯧꯔꯛꯇꯅꯕ ꯍꯥꯏꯇꯥꯔꯦ ꯁꯤꯒꯨꯝꯕ ꯑꯗꯨꯒ ꯕꯦꯡꯒꯣꯜꯒꯤ ꯄ꯭ꯔꯖꯥ ꯃꯤꯌꯥꯝꯅ 이리겐 마이그레인ꯁꯤꯡ ꯁꯧꯒꯠꯄ ꯂꯩꯇꯦ ꯑꯗꯨꯒ ꯃꯤꯇꯣꯞ ꯊꯝꯖꯟꯕꯁꯨ ꯂꯩꯇꯦ ꯃꯈꯣꯏ ꯂꯩꯐꯝꯗꯤ ꯂꯥꯏꯔꯗꯅ ꯉꯁꯤ ꯉꯥꯡꯖꯔꯤꯕ ꯑꯩꯒꯤ ꯃꯤꯡꯁꯦ ꯖꯦꯁꯝ ꯑꯆꯧꯕꯒꯤ 나 hayang sira matungda aigi cover se samgi cover da phungudabneba aduga wangmemgi cover da ta atopa akhoi ningthongna pirameba yumnak sagai singji atopa sagai mai cover da phumbo bo yadeba thang jot yanari meba adigi lakpa illegal migrants sing thampam dilara dana chesamgi malada natra wangmemgi malada pudreme malada chesamgi malana ayesing sabasu yadeba akhoi kano se aduna ngasi phobda akhoi gi ningthongna ining akhoi matamdugi ningthong pirameba yumnak sagai singduda atopa kano se akhoi na ama phoba yansan masu leite तोंगान मयांग मुस्लिम ना हारग लेगनी लाइनिंग का पुल वाने अखोई मोई हिरम अम फौदा अखोई की मैथि पान सिंग पुल बलाइते मानदे एनी हिरम कुदि मोत के नै ओनली लाइनिंग खतनी अखोई पुल लाइनिंग पुन बगी कनो दे अखोई इलीगल माइग्रेशन सपोर्ट पुल लेते सगु सगु लोय हाय मफम सिंग असि ngasi मेरे खुथांग थमजरी अमुका हना इना हाइजनिंग बदी हौजिक मखाताना बेंगुन की प्रजा मियामना अखोई इलीगल माइग्रेशन सपोर्ट पुल लेते सगु सगु लोय अदुगा कैगुंब सिंगनब लेरगदी मै लेनब डिपार्टमेंट ना खुलसैदा अखोई की थाबुक थरा मदुगी सिंगनमसिंगदुगी थिजन खमजन बलाक पकांदा लेरिबा बेंगुन प्रजा मियामना सपोर्ट तौगनी अदुगा ngसाइगी SSC अमा मसामिंग हाइनिंग दब SSC अमा सस्पेंड तौबे हारिबसे मसामिंग ताकपिरगा सस्पेंड नते टर्मिनेट तौबिगदौबनी अदु मतम मतमगी पुलिसनसु मखोइ ngale द कखोलगा वेरिफिकेशन तौरंग गानन खक्ता हेक्ता सुमाइना लालेन होगी डॉक्यूमेंट जी पाइरमिबा ILP कार्ड सु लाले हाइबसे ILP न पिरिबा नॉर्म सिंग सिगी मतंग हाइबसिसु प्रजादा खिदंग अवेयरनेस सु तौरगा भाब तानबियु अदुगा बेकरी तौरी से मैं इम्फाल बेंगुन खक्ता नते अतोप अतोप मफम सिंगसु बेकरी तौरी हाइरिबा बेकरी तौरी मफम सिंग असिसु मखा ताना थिजनबियु हाइना अखोइ मैलेनब डिपार्टमेंट की पुंग सिंग